ꯃꯌꯥꯝꯗ ꯉꯁꯤꯗꯤ ꯋꯥꯔꯤ ꯑꯁꯦꯡꯕ ꯔꯤꯌꯦꯜ ꯋꯥꯔꯤ ꯂꯤꯖꯔꯛꯀꯦ ꯃꯌꯥꯝꯗ ꯑꯉꯥꯡꯅ ꯀꯃꯥꯏꯅ ꯂꯥꯏꯔꯤꯛ ꯄꯥꯍꯟꯒꯅꯤ, ꯑꯉꯥꯡꯅ ꯀꯃꯥꯏꯅ ꯁꯦꯝꯒꯅꯤ, ꯑꯉꯥꯡꯅ ꯀꯃꯥꯏꯅ ꯋꯥꯔꯛꯀꯅꯤ ꯍꯥꯏꯁꯦꯀꯣ. ꯑꯉꯥꯡꯅ ꯃꯄꯥꯅ ꯑꯉꯥꯡꯁꯦ ꯐꯨꯕꯗꯒꯤ ꯑꯉꯥꯡꯁꯦ ꯂꯩꯈꯤꯗ꯭ꯔꯦ. ꯑꯗꯨꯒꯤ ꯃꯔꯝꯗ ꯑꯩ ꯂꯤꯖꯔꯛꯀꯦ. ꯑꯁꯦꯡꯕ ꯋꯥꯔꯤꯅꯤ, ꯑꯩꯈꯣꯏ ꯀꯁꯥꯔꯗ ꯊꯣꯛꯈꯤꯕ ꯋꯥꯔꯤꯅꯤ. ꯑꯗꯣ ꯃꯌꯥꯝ ꯑꯉꯥꯡꯁꯤꯒ ꯃꯄꯥꯁꯤꯅ ꯂꯥꯏꯔꯤꯛ ꯄꯥꯗꯦ ꯍꯥꯏꯅ ꯐꯨꯕ. ꯀ꯭ꯂꯥꯁ 4ꯒꯨꯝꯕ 5ꯒꯨꯝꯕ ꯀꯥꯔꯛꯄ ꯃꯇꯝꯁꯤꯒ ꯂꯥꯏꯔꯤꯛ ꯄꯥꯗꯦ ꯍꯥꯏꯅ ꯅꯨꯡꯇꯤꯒꯤ ꯐꯨꯕ, ꯂꯥꯏꯔꯤꯛ ꯄꯥꯗꯦ ꯍꯥꯏꯅ ꯐꯨꯕꯤꯕ. ꯃꯄꯥꯁꯤꯅ ꯃꯆꯥꯁꯦ ꯃꯃꯥꯅ ꯈꯥꯡꯕꯁꯨ ꯌꯥꯗꯦ, ꯃꯆꯦꯁꯤꯡꯅ ꯈꯥꯡꯕꯁꯨ ꯌꯥꯗꯦ. ꯑꯗꯣ ꯑꯉꯥꯡꯗꯣ ꯃꯤ ꯎꯕ ꯃꯇꯝꯗ ꯃꯥꯕꯨ ꯐꯨꯕꯤꯒꯅꯨ ꯍꯥꯏꯅ ꯀꯥꯡꯒꯅ ꯈꯔ, ꯀꯥꯆꯤꯟ ꯀꯨꯌꯥꯅ ꯈꯔ ꯂꯣꯠꯇꯅ ꯂꯩ. ꯑꯗꯨꯅ ꯑꯉꯥꯡꯅ ꯐꯨꯕꯒꯤ ꯃꯔꯝꯗꯅꯦꯕ ꯑꯩꯅ ꯍꯥꯏꯖꯔꯗꯣꯔꯤꯁꯦ. ꯑꯗꯣ ꯑꯉꯥꯡꯗꯣ ꯍꯧꯖꯤꯛꯇꯤ ꯗꯣꯛꯇꯔꯅꯁꯨ ꯂꯥꯌꯦꯡꯕ ꯉꯝꯈꯤꯗ꯭ꯔꯦ. ꯉꯁꯤ ꯆꯍꯤ 10-13ꯒꯤ ꯃꯃꯥꯡꯒꯤ ꯋꯥꯔꯤꯅꯤ. ꯑꯉꯥꯡꯗꯣ ꯗꯣꯛꯇꯔꯅꯁꯨ ꯂꯥꯌꯦꯡꯕ ꯉꯝꯈꯤꯗ꯭ꯔꯦ. ꯑꯉꯥꯡꯗꯣ ꯕ꯭ꯔꯦꯟꯗ ꯁꯣꯛꯑꯦ. ꯃꯤ ꯎꯕ ꯃꯇꯝꯗ ꯀꯤꯊꯨꯞ ꯀꯤꯔꯨꯝ ꯇꯧꯔꯅ ꯃꯄꯥꯅ ꯉꯁꯥꯏ ꯐꯨꯕꯗꯣ, ꯃꯃꯥꯅ ꯃꯆꯦꯅ ꯀꯅꯥꯝꯇ ꯈꯥꯡꯕ ꯌꯥꯗꯦ. ꯃꯆꯥꯁꯤꯡ ꯐꯨꯕꯁꯤ ꯃꯆꯥꯕꯨ ꯂꯥꯏꯔꯤꯛ ꯍꯩꯍꯟꯅꯤꯡꯗꯕ ꯀꯅꯥꯅ ꯂꯣꯏꯅ ꯍꯩꯍꯟꯅꯤꯡꯉꯤ. ꯑꯆꯧ ꯑꯁꯥꯡ ꯑꯣꯏꯍꯟꯅꯤꯡꯗꯕ ꯀꯅꯥ ꯂꯣꯏꯅ ꯑꯣꯏꯍꯟꯅꯤꯡꯉꯤ. ꯑꯗꯨꯅ ꯑꯉꯥꯡꯅ ꯃꯃꯥ ꯃꯄꯥꯅ ꯐꯨꯗꯅ ꯀꯅꯥꯅ ꯐꯨꯗꯣꯏꯅꯣ? ꯃꯁꯛ ꯅꯥꯏꯅ ꯆꯩꯔꯥꯛ ꯈꯪꯒꯟꯕ ꯑꯀꯤꯕ ꯑꯃꯨꯛꯇꯤ. ꯇꯣꯏꯅ ꯐꯨꯖꯤꯜꯂꯗꯤ ꯑꯉꯥꯡꯗꯣ ꯆꯩꯈꯥꯡꯉꯣꯏ, ꯕ꯭ꯔꯦꯟꯗꯁꯨ ꯁꯣꯛꯏ, ꯄꯨꯝꯅꯃꯛꯇ ꯁꯣꯛꯂꯛꯇꯣꯏꯅꯤ. ꯑꯗꯨꯅ ꯃꯌꯥꯝꯗ ꯍꯥꯏꯖꯅꯤꯡꯕꯗꯤ ꯑꯉꯥꯡꯅ ꯐꯨꯕꯗ, ꯃꯀ꯭ꯂꯥꯛꯀꯨꯝꯕꯗ, ꯃꯈꯨꯕꯥꯛꯇ, ꯃꯅꯒꯟꯗ ꯑꯗꯨꯝꯕꯗ ꯐꯨꯕꯤꯕ. ꯃꯅꯥꯒꯨꯝꯕꯗ, ꯃꯃꯤꯠꯀꯨꯝꯕꯗ, ꯃꯀꯣꯛꯀꯨꯝꯕꯗ ꯐꯨꯕꯤꯗꯕ, ꯁꯥꯎꯔꯦ ꯍꯥꯏꯅꯀꯣ. ꯑꯗꯨꯅ ꯑꯉꯥꯡꯗꯣ ꯍꯧꯖꯤꯛꯇꯤ ꯗꯣꯛꯇꯔꯅꯁꯨ ꯂꯥꯌꯦꯡꯕ ꯉꯝꯗ꯭ꯔꯦ. ꯑꯉꯥꯡꯗꯣ ꯆꯍꯤ ꯃꯦꯇ꯭ꯔꯤꯛ ꯊꯥꯔꯝꯗꯥꯏ ꯃꯇꯝꯗ ꯑꯉꯥꯡꯗꯣ ꯂꯩꯈꯤꯗ꯭ꯔꯦ. ꯃꯄꯥꯅ ꯑꯗꯨꯛꯀꯤ ꯃꯇꯤꯛ ꯂꯥꯏꯔꯤꯛ ꯍꯩꯍꯟꯅꯤꯡꯉꯤ ꯍꯥꯏꯅ ꯂꯥꯏꯔꯤꯛ ꯐꯥꯗꯦ, ꯄꯨꯔꯥ ꯐꯥꯗꯦ ꯍꯥꯏꯅ ꯐꯨꯕ. ꯑꯉꯥꯡꯗꯤꯀꯣ ꯑꯩꯈꯣꯏꯒꯤ ꯂꯥꯏꯔꯤꯛ ꯊꯥꯒꯠꯂꯒ ꯂꯥꯏꯔꯤꯛ ꯄꯥꯗꯣꯏꯅꯦꯕ. ꯊꯥꯒꯠꯂ ꯈꯣꯠꯀꯠꯂꯒ ꯍꯧꯖꯤꯛꯀꯥꯟꯗꯤ ꯀꯩ ꯍꯥꯏꯇꯥꯔꯦ, ꯊꯥꯕꯜ ꯆꯣꯡꯕꯤ, ꯑꯗꯒꯤ ꯂꯥꯏ ꯍꯔꯥꯎꯕ, ꯖꯒꯣꯏ ꯅꯣꯡꯃꯥꯏ, ꯆꯨꯖꯦꯡꯒꯤ ꯑꯗꯨꯁꯨ ꯌꯦꯡꯍꯟꯗꯣꯏꯅꯤ, ꯇꯤꯚꯤꯁꯨ ꯌꯦꯡꯍꯟꯗꯣꯏꯅꯤ, ꯃꯣꯕꯥꯏꯜꯁꯨ ꯄꯥꯏꯍꯟꯗꯣꯏꯅꯤ. ꯍꯥꯟꯅꯒꯤ ꯃꯇꯝꯗꯗꯤ ꯑꯗꯨꯁꯨ ꯂꯩꯇꯦ. ꯇꯤꯚꯤ ꯈꯛꯇꯅꯤ ꯂꯩꯔꯤꯕ, ꯑꯗꯨꯁꯨ ꯂꯟꯅ ꯂꯩ. ꯃꯌꯥꯝꯗ ꯍꯥꯏꯖꯅꯤꯡꯕꯗꯤ ꯑꯉꯥꯡꯅ ꯐꯨꯕ ꯃꯇꯝꯗ ꯌꯦꯡꯉꯒ ꯐꯨꯕꯤꯌꯨ. ꯑꯗꯨꯅ ꯃꯥꯅ ꯐꯨꯕ ꯃꯇꯝꯗ ꯃꯥꯏꯁꯦ ꯀꯔꯤꯒꯨꯝꯕ ꯑꯩꯈꯣꯏꯒꯤ ꯑꯀꯤꯕ ꯄꯨꯀꯣꯛꯇ ꯁꯣꯛꯈꯤꯕꯅ ꯅꯨꯡꯕꯅꯦꯕ. ꯊꯃꯣꯏ ꯁꯣꯛꯅ ꯅꯨꯡꯉꯥꯏꯇꯦ. ꯑꯗꯨꯅ ꯑꯉꯥꯡ ꯂꯥꯏꯔꯤꯛ ꯄꯥꯍꯟꯒꯦ ꯍꯥꯏꯗꯤ ꯀꯃꯥꯏꯅ ꯄꯥꯍꯟꯒꯅꯤ ꯌꯥꯝꯅꯁꯨ ꯈꯪꯉꯝꯕ ꯌꯥꯏꯀꯣ. ꯑꯗꯨꯒ ꯑꯩ ꯍꯥꯏꯖꯔꯛꯀꯦ. ꯀꯩꯒꯤꯅꯣ ꯍꯥꯏꯗꯤ ꯑꯉꯥꯡꯗ ꯍꯥꯏꯗꯤ ꯊꯥꯒꯠꯂꯒ ꯂꯥꯏꯔꯤꯛ ꯄꯥꯍꯟꯗꯣꯏꯅꯦꯕ. ꯑꯁꯤꯗꯨ ꯂꯩꯕꯤꯗꯣꯏꯅꯤ, ꯏꯗꯥ ꯂꯩꯕꯤꯗꯣꯏꯅꯤ, ꯃꯥꯔꯀꯦꯠꯇ ꯄꯨꯕꯤꯗꯣꯏꯅꯤ ꯍꯥꯏꯔꯒ ꯊꯥꯒꯠꯂꯒ ꯂꯥꯏꯔꯤꯛ ꯄꯥꯍꯟꯕ. ꯁꯤ ꯑꯝꯇꯪ ꯃꯌꯥꯝꯗ ꯍꯥꯏꯖꯅꯤꯡꯉꯤ. ꯑꯉꯥꯡꯗꯤ ꯇꯨꯝꯅꯤꯡꯕ ꯃꯇꯝꯗ ꯇꯨꯝꯍꯟꯗꯣꯏꯅꯤ. ꯂꯥꯏꯔꯤꯛ ꯄꯥꯍꯟꯅꯤꯡꯉꯦ ꯍꯥꯏꯅ ꯅꯪ ꯑꯁꯤ ꯄꯨꯔꯥꯁꯦ ꯐꯥꯗꯕ ꯌꯥꯗꯦ. ꯇꯨꯝꯅꯤꯡꯕ ꯃꯇꯝꯗꯗꯤ ꯃꯥ ꯇꯨꯝꯕ ꯍꯧꯒꯠꯂꯒ ꯂꯥꯏꯔꯤꯛꯇꯣ ꯄꯥꯍꯟꯕꯤꯕ. ꯇꯨꯝꯁꯅꯨ ꯃꯥ ꯄꯦꯟꯅ. ꯇꯨꯝꯅꯤꯡꯕ ꯃꯇꯝꯗ ꯃꯥ ꯂꯥꯏꯔꯤꯛꯇꯣ ꯄꯨꯔꯥꯗꯣ ꯐꯥꯕ ꯉꯝꯃꯣꯏꯕ. ꯇꯨꯝꯅꯤꯡꯕ ꯃꯇꯝꯗ ꯇꯨꯝꯖꯁꯅꯨ. ꯑꯗꯨꯗꯒꯤ ꯑꯩꯈꯣꯏꯒꯤ ꯃꯥ ꯇꯨꯝꯕ ꯍꯧꯒꯠꯂꯒ ꯂꯥꯏꯔꯤꯛꯇꯣ ꯑꯗꯨꯝ ꯑꯃꯨꯛ ꯄꯥꯕ ꯌꯥꯏꯑꯕ. ꯑꯗꯨ ꯃꯌꯥꯝꯅ ꯍꯥꯏꯖꯅꯤꯡꯉꯗꯤ ꯂꯥꯏꯔꯤꯛ ꯄꯥꯕ ꯃꯇꯝꯗ ꯑꯉꯥꯡ ꯍꯥꯏꯁꯤ ꯔꯨꯇꯤꯟ ꯂꯩ. ꯂꯥꯏꯔꯤꯛ ꯄꯥꯕꯁꯦ ꯔꯨꯇꯤꯟ ꯂꯩ. ꯍꯧꯖꯤꯛꯀꯥꯟꯗꯤ ꯑꯉꯥꯡ ꯔꯨꯇꯤꯟ ꯂꯩꯇꯦ. ꯀꯩꯒꯤꯅꯣ ꯍꯥꯏꯗꯤ ꯂꯥꯏꯔꯤꯛ ꯄꯥꯅꯤꯡꯕ ꯃꯇꯝꯗ ꯍꯧꯖꯤꯛꯇꯤ ꯄꯨꯡ 2-3 ꯂꯥꯏꯔꯤꯛ ꯄꯥꯏ. ꯅꯨꯡꯗꯥꯡꯁꯦ ꯉꯟꯅ ꯇꯨꯝꯃꯤ. ꯑꯗꯨꯗ ꯑꯩ ꯚꯤꯗꯤꯑꯣꯁꯦꯀꯣ, ꯑꯩꯈꯣꯏ ꯏꯆꯥꯁꯤꯡꯒꯤ ꯚꯤꯗꯤꯑꯣꯁꯦ ꯅꯝꯃꯒ ꯑꯩ ꯚꯣꯏꯁ ꯍꯥꯏꯖꯔꯛꯄꯅꯤ ꯃꯌꯥꯝꯅ. ꯑꯁꯦꯡꯕ ꯋꯥꯔꯤꯅꯤ, ꯔꯤꯌꯦꯜ ꯋꯥꯔꯤꯅꯤ, ꯑꯩꯈꯣꯏꯒꯤ ꯀꯁꯥꯔꯗ ꯊꯣꯛꯈꯤꯕ ꯋꯥꯔꯤꯅꯤ. ꯑꯉꯥꯡꯗꯨꯗꯤ ꯍꯧꯖꯤꯛ ꯂꯩꯈꯤꯗ꯭ꯔꯦ. ꯃꯄꯥꯅꯁꯨ ꯊꯃꯣꯏ ꯁꯣꯛꯅ ꯅꯨꯡꯉꯥꯏꯇꯦ. ꯍꯧꯖꯤꯛꯀꯤ ꯇꯧꯔꯤꯕ ꯆꯠꯅꯕꯤ, ꯍꯧꯖꯤꯛꯀꯥꯟꯒꯤ ꯆꯠꯅꯕꯤꯁꯤꯡ ꯍꯥꯟꯅ ꯇꯧꯊꯣꯔꯛꯄꯗꯨꯒ ꯑꯗꯨ ꯃꯆꯥꯕꯨ ꯐꯍꯟꯅꯤꯡꯗꯕ ꯀꯅꯥꯅ, ꯃꯆꯥꯕꯨ ꯑꯆꯧ ꯑꯁꯥꯡ ꯑꯣꯏꯍꯟꯅꯤꯡꯗꯕ, ꯃꯆꯥꯕꯨ ꯐꯍꯟꯅꯤꯡꯗꯕ ꯀꯅꯥ ꯂꯣꯏꯅ ꯐꯍꯟꯅꯤꯡꯉꯤ. ꯑꯗꯨꯅ ꯑꯩꯈꯣꯏ ꯀꯁꯥꯔꯗ ꯊꯣꯛꯈꯤꯕ ꯋꯥꯔꯤ ꯑꯁꯦꯡꯕ ꯋꯥꯔꯤꯅꯤ. ꯑꯩꯈꯣꯏꯁꯨ ꯑꯉꯥꯡꯁꯤꯡꯁꯦ ꯍꯧꯖꯤꯛꯀꯥꯟꯗꯤ ꯁ꯭ꯀꯨꯜꯗ ꯂꯥꯛꯑꯅꯤ, ꯄꯨꯡ 2-3 ꯇꯥꯔꯅꯤ, ꯉꯥꯏꯍꯥꯛ ꯔꯦꯁ ꯇꯧꯔꯅꯤ, ꯇ꯭ꯌꯨꯁꯟ ꯍꯥꯏꯅ ꯆꯠꯂꯅꯤ, ꯑꯃꯨꯛ ꯂꯥꯛꯑꯅꯤ, ꯇꯨꯝꯅꯤꯡꯉꯗꯤ ꯇꯨꯝꯗꯣꯏ, ꯂꯥꯏꯔꯤꯛ ꯄꯥꯅꯤꯡꯉꯗꯤ ꯄꯥꯏꯑꯕ. ꯑꯗꯨꯒ ꯇꯨꯝꯅꯤꯡꯕ ꯃꯇꯝꯗ ꯂꯥꯏꯔꯤꯛ ꯄꯥꯗꯦꯅ ꯐꯨꯕ ꯌꯥꯗꯦꯕ. ꯇꯨꯝꯅꯤꯡꯕꯗꯣ ꯉꯥꯏꯍꯥꯛ ꯄꯣꯊꯥꯍꯜꯂꯣ, ꯇꯨꯝꯍꯜꯂꯣ, ꯍꯧꯒꯠꯂꯒ ꯂꯥꯏꯔꯤꯛꯇꯣ. ꯑꯗꯨꯗꯤ ꯃꯥ ꯉꯥꯏꯍꯥꯛ ꯇꯨꯝꯊꯣꯛꯎꯔꯕꯅꯤꯅ ꯉꯁꯥꯏꯒꯤ ꯂꯥꯏꯔꯤꯛ ꯄꯥꯕꯗꯣ ꯃꯥ ꯑꯃꯨꯛ ꯇꯧꯔꯅꯦꯕ. ꯂꯥꯏꯔꯤꯛ ꯄꯥꯕ ꯃꯇꯝꯗ ꯗꯤꯁꯇꯔꯕ ꯑꯣꯏꯔꯔꯣꯏꯕ, ꯇꯨꯝꯅꯤꯡꯉꯔꯣꯏꯕ, ꯉꯥꯏꯍꯥꯛꯇꯤ ꯄꯣꯊꯥꯍꯜꯂꯣꯕ. ꯑꯗꯨꯅ ꯍꯧꯖꯤꯛꯀꯥꯟꯗꯤ ꯁ꯭ꯀꯨꯜꯁꯨ ꯌꯥꯝ ꯊꯦꯡꯅ ꯊꯥꯏ. ꯍꯥꯟꯅꯒꯤ ꯃꯇꯝꯒ ꯃꯥꯟꯅꯗꯦꯕ. ꯑꯗꯨꯅ ꯃꯌꯥꯝꯗ ꯑꯩꯈꯣꯏꯁꯨ
ꯑꯉꯥꯡꯁꯤꯡꯅ ꯐꯨꯗꯕ ꯅꯠꯇꯦ, ꯐꯨꯔꯦꯕ, ꯐꯨꯕꯗꯣ ꯇꯣꯏꯅ ꯐꯨꯗꯦꯕ, ꯐꯨꯕꯗ ꯑꯃꯨꯛꯀ ꯐꯖꯅ ꯃꯁꯛ ꯈꯪꯅ ꯐꯨꯏꯌꯦꯕ, ꯑꯗꯨꯒ ꯀꯤꯌꯦꯕ ꯑꯉꯥꯡꯁꯦ ꯇꯣꯏꯅ ꯐꯨꯖꯤꯜꯂꯗꯤ ꯑꯉꯥꯡꯗꯣ ꯃꯑꯣꯡ ꯆꯥꯔꯔꯣꯏ, ꯑꯉꯥꯡꯗꯣ ꯕ꯭ꯔꯦꯟꯗꯁꯨ ꯁꯣꯛꯂꯛꯑꯅꯤ, ꯃꯔꯝ ꯄꯨꯝꯅꯃꯛꯇ ꯁꯣꯛꯂꯛꯑꯅꯤ꯫ ꯁꯤ ꯑꯝꯇꯪ ꯑꯩꯅ ꯍꯟꯊ ꯍꯥꯏꯖꯅꯤꯡꯉꯤ꯫ ꯑꯉꯥꯡ ꯂꯥꯏꯔꯤꯛ ꯄꯥꯍꯟꯕꯗꯤ ꯊꯥꯒꯠꯂ ꯈꯣꯠꯀꯠꯂ ꯄꯥꯍꯜꯂꯨ꯫ ꯑꯩꯈꯣꯏꯁꯨ ꯑꯉꯥꯡ ꯐꯣꯟ ꯍꯧꯖꯤꯛ ꯂꯥꯏꯔꯤꯛ ꯄꯥꯗꯦꯅ ꯐꯨꯕ ꯌꯥꯕ꯭ꯔꯥ? ꯊꯥꯒꯠꯂꯒ ꯈꯣꯠꯀꯠꯂꯒ ꯍꯥꯏꯔꯒ ꯑꯁꯤ ꯏꯊꯣꯛ ꯑꯁꯤ ꯇꯧꯊꯣꯛ, ꯃꯣꯔꯣꯛ ꯃꯣꯛꯄꯅꯤ ꯍꯥꯏꯔꯒ ꯑꯉꯥꯡꯗ ꯁꯥꯟꯅꯔ ꯂꯥꯏꯔꯤꯛ ꯇꯥꯛꯄꯤꯕ꯫ ꯑꯉꯥꯡꯗꯣ ꯐꯨꯔꯨꯔꯗꯤ ꯂꯥꯏꯔꯤꯛ ꯐꯥꯗꯦ, ꯂꯥꯏꯔꯤꯛ ꯄꯥꯗꯦꯅ ꯁꯨꯡꯄꯥ ꯄꯥꯔꯔꯣꯏ, ꯁꯨꯡꯐꯥ ꯐꯥꯔꯔꯣꯏ꯫ ꯑꯅꯤꯁꯨꯕꯗ ꯃꯌꯥꯝꯗ ꯍꯥꯏꯖꯅꯤꯡꯕꯗꯤ ꯑꯗꯨ ꯍꯧꯖꯤꯛꯀꯤ ꯑꯉꯥꯡꯗ ꯊꯣꯛꯈꯤꯕ ꯊꯧꯗꯣꯛꯁꯤꯗꯤ ꯊꯃꯣꯏ ꯁꯣꯛꯅ ꯅꯨꯡꯉꯥꯏꯇꯦ, ꯃꯄꯥꯅꯁꯨ ꯅꯨꯡꯉꯥꯏꯇꯦ, ꯉꯥꯎꯆꯠꯅꯔꯦ꯫ ꯍꯧꯖꯤꯛ ꯑꯉꯥꯡꯁꯦ ꯃꯥꯒꯤ ꯃꯁꯨꯡ ꯃꯃꯥꯟꯅꯕꯅꯤ, ꯂꯥꯏꯔꯤꯛ ꯐꯕ ꯑꯉꯥꯡꯅꯤ, ꯃꯄꯥꯅ ꯐꯍꯟꯅꯤꯡꯕꯒꯤ ꯃꯩꯅ ꯐꯨꯕꯗꯒꯤ ꯑꯉꯥꯡꯗꯣ ꯉꯁꯤ ꯂꯩꯈꯤꯗ꯭ꯔꯦ꯫ ꯑꯗꯨꯅ ꯃꯌꯥꯝꯗ ꯍꯥꯏꯖꯅꯤꯡꯕꯗꯤ ꯑꯉꯥꯡ ꯐꯨꯕꯗ ꯌꯦꯡꯉ ꯐꯨꯕꯤꯌꯨ, ꯂꯥꯏꯔꯤꯛ ꯄꯥꯗꯦꯅꯁꯨ ꯍꯧꯖꯤꯛꯇꯤ ꯀꯟꯅꯁꯨ ꯐꯨꯕ ꯌꯥꯗꯦ꯫ ꯃꯥꯅ ꯇꯧꯅꯤꯡꯕ ꯈꯔꯁꯨ ꯇꯧꯍꯟꯕ ꯌꯥꯏ, ꯑꯣꯛꯇꯕ ꯊꯕꯛꯇꯤ ꯇꯧꯕ ꯌꯥꯗꯦ, ꯐꯠꯇꯕ ꯊꯕꯛꯇꯤ ꯇꯧꯍꯟꯒꯅꯨ꯫ ꯄꯩꯁꯥ ꯇꯧꯕꯗꯨꯅ ꯂꯥꯏꯔꯤꯛꯇꯤ ꯃꯊ꯭ꯋꯥꯏ ꯌꯥꯎꯅ ꯄꯥꯎ꯫ ꯑꯗꯨꯅ ꯃꯆꯥ ꯄꯣꯛꯄꯒꯤ ꯂꯥꯏꯔꯤꯛ ꯐꯍꯟꯅꯤꯡꯉꯤ, ꯑꯆꯧ ꯑꯁꯥꯡ ꯑꯣꯏꯅꯤꯡꯉꯦꯅ ꯍꯧꯖꯤꯛꯇꯤ ꯀꯔꯤꯝꯇ ꯃꯥꯒꯤ ꯃꯁꯥꯗ ꯀꯥꯟꯅꯕ ꯂꯩꯈꯤꯗ꯭ꯔꯦ꯫ ꯃꯥꯒꯤ ꯃꯁꯨꯡ ꯃꯃꯥꯟꯅꯕ ꯍꯧꯖꯤꯛ ꯊꯕꯛ ꯆꯪꯗꯅ, ꯂꯨꯍꯣꯡ ꯈꯣꯡꯗꯣꯡ ꯃꯇꯝ ꯌꯧꯗꯅ ꯍꯧꯖꯤꯛ ꯃꯁꯨ ꯃꯆꯥ ꯎꯅꯔꯕ ꯃꯇꯝ꯫ ꯁꯤ ꯑꯩꯈꯣꯏ ꯃꯁꯥꯗ ꯑꯁꯦꯡꯕ ꯔꯤꯌꯦꯜ ꯊꯣꯛꯈꯤꯕ ꯊꯧꯗꯣꯛꯅꯤ꯫ ꯉꯁꯤ ꯀꯨꯏꯗ꯭ꯔꯤ, ꯆꯍꯤ 10ꯒꯤ ꯃꯃꯥꯡꯒꯤ ꯋꯥꯔꯤꯅꯤ꯫ ꯑꯗꯨꯅ ꯃꯌꯥꯝꯗ ꯑꯩꯒꯤꯁꯨ ꯏꯆꯥꯅꯨꯄꯤ 2ꯅꯤ, ꯑꯇꯣꯝꯕꯤꯒ ꯑꯍꯟꯒ ꯑꯩꯅ ꯚꯤꯗꯤꯑꯣꯁꯦ ꯊꯥꯒꯠꯂꯛꯏꯁꯦ꯫ ꯌꯦꯡꯕꯤꯔꯤꯕ ꯏꯆꯤꯜ ꯏꯅꯥꯎ ꯃꯌꯥꯝꯁꯤꯡꯅ ꯅꯨꯡꯁꯤꯕꯤꯗꯨꯅ ꯂꯥꯏꯛ ꯇꯧꯕꯤꯔꯝꯃꯨ, ꯀꯣꯃꯦꯟ ꯇꯧꯕꯤꯔꯝꯃꯨ꯫ ꯃꯌꯥꯝꯗ ꯍꯥꯏꯖꯅꯤꯡꯕꯗꯤ ꯑꯇꯣꯝꯕꯤꯅꯤ ꯇꯨꯝꯃꯤꯁꯤꯅ ꯃꯆꯤꯟ ꯃꯅꯥꯎ ꯂꯥꯏꯔꯤꯛ ꯄꯥꯕ ꯍꯥꯏꯁꯤꯁꯨ ꯐꯩ, ꯑꯃꯅ ꯂꯥꯏꯔꯤꯛ ꯄꯥꯗꯦ ꯍꯥꯏꯁꯦ ꯇꯥꯛꯊꯣꯛꯅꯩ꯫ ꯃꯃꯥ ꯂꯥꯏꯔꯤꯛ ꯄꯥꯗꯦ, ꯃꯥꯅ ꯆꯤꯆꯦ ꯂꯥꯏꯔꯤꯛ ꯄꯥꯗꯦ, ꯅꯅꯥꯎ ꯂꯥꯏꯔꯤꯛ ꯄꯥꯗꯦ ꯍꯥꯏꯅ ꯏꯆꯤꯟ ꯏꯅꯥꯎ ꯍꯥꯏꯕꯁꯤꯁꯨ ꯐꯩ꯫ ꯃꯌꯥꯝꯅ ꯁꯕꯁꯀ꯭ꯔꯥꯏꯕ ꯇꯧ